ꯃꯤ ꯂꯩꯇꯅ ꯑꯃꯨꯛ ꯂꯥꯛꯅꯤꯡꯗꯦ ꯁꯤꯗ꯫ ꯂꯧꯔꯤ ꯄꯣꯠꯁꯦ ꯑꯩꯈꯣꯏ ꯃꯥꯒꯤꯇ ꯉꯥꯏꯔꯦ꯫ ꯑꯩꯈꯣꯏ ꯇꯥꯟꯖꯥꯁꯦ ꯔꯤꯜꯁ ꯃꯆꯥ ꯑꯃ ꯁꯦꯝꯖꯍꯧꯔꯦ꯫ ꯋꯥꯎ, ꯐꯖꯩꯅꯦ ꯃꯆꯨꯁꯦ꯫ ꯌꯦꯡꯉꯧꯅꯦ ꯁ꯭ꯋꯤꯇꯤ꯫ ꯑꯗꯨꯒ ꯑꯩ ꯍꯧꯖꯤꯛ ꯄꯥꯔꯁꯦꯜ ꯑꯃ ꯂꯥꯛꯏꯕ, ꯑꯗꯨꯒꯤ ꯐꯣꯇꯣ, ꯚꯤꯗꯤꯑꯣ ꯃꯌꯥꯝꯁꯤꯒ ꯂꯩꯔꯦ꯫ ꯑꯩꯅ ꯏꯟꯁꯇꯥꯗꯒꯤ ꯌꯦꯡꯉꯒꯅꯦꯀꯣ, ꯄꯣꯠ ꯑꯃ ꯑꯣꯔꯗꯔ ꯇꯧꯈꯤꯕꯅꯦꯕ, ꯑꯗꯨꯅꯤ ꯂꯥꯛꯑꯦ꯫ ꯌꯨꯝ ꯌꯧꯔ ꯎꯠꯂꯛꯀꯦꯅꯦ꯫ ꯑꯗꯨꯒ ꯍꯧꯖꯤꯛ ꯂꯂꯥ ꯆꯠꯁꯤ ꯍꯥꯏ꯫ ꯁ꯭ꯋꯤꯇꯤ ꯃꯃꯥ, ꯑꯩ ꯇꯜꯂꯁꯨ ꯇꯟꯅ ꯆꯠꯂꯒꯦ꯫ ꯅꯨꯡꯁꯥꯁꯤꯅ ꯇꯥꯟꯊꯔꯛꯏꯕꯀꯣ, ꯑꯗꯨ ꯆꯠꯇꯕ ꯌꯥꯗ꯭ꯔꯦ꯫ ꯉꯥꯏꯍꯥꯛ ꯆꯠꯊꯣꯛꯎꯔꯒꯦ, ꯚꯤꯗꯤꯑꯣ ꯈꯔ ꯁꯦꯝꯖꯔꯛꯑꯒꯦꯅꯦ꯫ ꯑꯩꯈꯣꯏ ꯁ꯭ꯋꯤꯇꯤ ꯂꯧꯊꯣꯛꯍꯜꯂꯛꯀꯦ, ꯑꯩ ꯚꯤꯗꯤꯑꯣ ꯅꯝꯒꯦ꯫ ꯑꯩꯅ ꯐꯣꯇꯣꯅꯦ, ꯃꯃꯥꯒ ꯑꯩꯒꯒꯤ꯫ ꯄꯨꯊꯣꯔꯛꯑꯣꯅꯦ ꯍꯥꯟꯅ꯫ ꯌꯥꯝꯗꯤ ꯆꯥꯎꯗꯕ ꯄꯣꯠꯅꯤ꯫ ꯑꯃꯗꯣ ꯑꯃꯨꯛ ꯄꯨꯊꯣꯔꯛꯑꯣꯅꯦ꯫ ꯑꯩꯅꯅꯦ, ꯐꯖꯃꯟꯒꯤꯅꯅꯦ, ꯃꯣꯏꯅ ꯇꯧꯕꯗꯣ ꯐꯖꯃꯟꯒꯤꯅꯅꯦ, ꯑꯩꯅꯅꯦ, ꯑꯩꯈꯣꯏ ꯃꯃꯥꯒ꯫ ꯃꯌꯥꯝ ꯐꯖꯕ꯭ꯔꯥ ꯌꯦꯡꯉꯣ, ꯍꯧꯖꯤꯛꯇ ꯄꯨꯔꯛꯄꯗꯣ ꯁꯤꯅꯤ꯫ ꯑꯩꯅ ꯐꯣꯇꯣ ꯑꯃ ꯀꯥꯞꯀꯦꯅꯅꯦ, ꯁꯨꯃꯥꯡꯗ ꯄꯨꯊꯣꯛꯑꯒ ꯊꯝꯃꯤꯅꯦ꯫ ꯐꯖꯔꯦ꯫ ꯃꯌꯥꯝ ꯄꯥꯝꯕꯤꯔꯒꯗꯤ ꯏꯟꯁꯇꯥꯗ ꯆꯪꯉ DM ꯇꯧꯁꯟꯈꯣ꯫ ꯁꯥꯏꯠꯇ ꯃꯣꯏꯒꯤ ꯄꯦꯖꯇꯣ ꯊꯣꯛꯍꯟꯖꯔꯝꯒꯦ꯫ ꯍꯥꯏ ꯃꯌꯥꯝ, ꯃꯌꯥꯝ ꯑꯩꯒ ꯁ꯭ꯋꯤꯇꯤꯒ ꯂꯣꯏꯁꯟꯅ ꯂꯣꯏꯅ ꯊꯣꯔꯛꯑꯦ꯫ ꯑꯩꯈꯣꯏꯅ ꯃꯅꯤꯡꯗ ꯂꯥꯎꯔꯤ꯫ ꯂꯂꯥ ꯆꯠꯂꯤꯅꯦ꯫ ꯑꯩ ꯀꯔꯤ ꯆꯠꯂꯤꯅꯣ ꯈꯪꯗꯦ, ꯃꯣꯏ ꯆꯠꯁꯤ ꯍꯥꯏꯅ ꯁꯨꯝ ꯂꯥꯛꯏꯅꯦ꯫ ꯑꯩ ꯍꯧꯖꯤꯛꯐꯥꯎ ꯑꯦꯛꯖꯦꯛ ꯂꯂꯥ ꯆꯠꯂꯤꯁꯦ ꯀꯔꯤꯒꯤꯅꯣ ꯈꯪꯗ꯭ꯔꯤꯑꯕ꯫ ꯑꯗꯣ ꯅꯨꯡꯁꯥ ꯐꯖꯅ ꯁꯥꯏꯌꯦ, ꯎꯂꯥꯡꯊꯥ ꯄꯨꯔꯥ ꯑꯣꯏꯔꯦ꯫ ꯑꯗꯣ ꯑꯥ ꯌꯧꯔ ꯌꯧꯔ ꯀꯩꯀꯩ ꯇꯧꯕꯗꯣ ꯈꯔ ꯈꯔ ꯎꯠꯂꯛꯀꯦ꯫ ꯀꯩꯗꯧ ꯆꯠꯂꯤꯅꯣ? ꯈꯪꯗꯦ꯫ ꯃꯥꯁꯨ ꯈꯪꯗꯦ, ꯑꯗꯨꯅ ꯑꯥ ꯌꯧꯔ ꯈꯤꯇꯪꯗꯪ ꯎꯠꯂꯛꯀꯦ꯫ ꯀꯔꯤ ꯇꯧ ꯆꯠꯂꯤꯅꯣꯁꯦ ꯑꯩꯅ ꯑꯦꯛꯖꯦꯛ ꯈꯪꯗꯕꯅꯤꯅ ꯍꯥꯏꯔꯔꯣꯏꯒꯦ꯫ ꯑꯗꯣ ꯚꯤꯗꯤꯑꯣꯗꯣ ꯌꯥꯔꯗꯤ ꯈꯤꯇꯪꯗꯪ ꯎꯠꯂꯛꯀꯦ꯫ ꯑꯩꯈꯣꯏ ꯒꯥꯔꯤ ꯐꯪꯉꯦ꯫ ꯑꯩꯁꯦ ꯎꯜꯇꯥ꯫ ꯑꯩꯈꯣꯏ ꯍꯧꯖꯤꯛ ꯑꯩꯈꯣꯏ ꯆꯦꯡꯃꯤꯟꯅꯅꯤ ꯍꯥꯏꯗ꯭ꯔꯣ? ꯀꯩꯀꯩꯅꯣ ꯄꯣꯠ ꯆꯩ ꯈꯔ ꯂꯩꯔꯒꯦ ꯋꯥꯡꯗꯒꯤ, ꯑꯗꯨꯗꯒꯤ ꯑꯁꯨꯝ ꯂꯂꯥ ꯃꯥꯏꯀꯩ, ꯆꯦꯡꯕꯤꯜ ꯃꯥꯏꯀꯩ ꯄꯥꯡꯗꯣꯏꯕ꯫ ꯁꯣꯝꯗꯅ ꯀꯣꯅꯨꯡ ꯂꯩꯀꯥꯏ꯫ ꯁꯤꯗꯒꯤ ꯁꯨꯝ ꯂꯩꯔꯒ ꯁꯣꯝꯗ꯫ ꯑꯗꯒꯤ ꯏꯁ, ꯑꯩ ꯑꯣꯟꯅꯔꯤꯅꯦꯕ ꯑꯩꯒꯤꯁꯦ꯫ ꯑꯗꯨꯗꯒꯤ ꯁꯤꯒꯅ ꯁꯤꯡꯒ꯭ꯔꯥꯒ ꯌꯣꯟꯕꯗꯣ ꯑꯩꯈꯣꯏꯒꯤ ꯋꯥꯡꯗ꯫ ꯁꯤꯗꯅ ꯑꯩꯈꯣꯏꯅ ꯄꯣꯠ ꯂꯩꯔꯤ꯫ ꯑꯩꯈꯣꯏ ꯁ꯭ꯋꯤꯇꯤꯁꯦ ꯂꯩꯔꯦ꯫ ꯑꯩꯈꯣꯏ ꯁ꯭ꯋꯤꯇꯤꯁꯦ ꯂꯩꯔꯦ꯫ ꯂꯣꯏꯗ꯭ꯔꯤꯕꯣ? ꯎꯞꯁꯜꯂꯣ, ꯃꯤꯠꯇ ꯎꯐꯨꯟ ꯆꯪꯗꯅꯕ꯫ ꯑꯩ ꯍꯥꯟꯅꯗꯤ ꯏꯀꯥꯏꯖꯔꯝꯃꯦꯕ, ꯍꯧꯖꯤꯛꯇꯤ ꯀꯩ ꯏꯀꯥꯏꯗꯣꯏꯅꯣ? ꯃꯤꯠꯀꯤ ꯑꯃ꯫ ꯀꯩ ꯀꯩ ꯂꯩꯔꯛꯑꯒꯦ? ꯑꯗꯨꯗꯤ ꯁꯤꯁꯦ ꯄꯥꯏꯔꯒꯦ꯫ ꯁꯣꯝꯗꯩ ꯑꯃꯨꯛ ꯑꯪꯒꯨꯔ ꯂꯩꯔꯤ꯫ ꯑꯪꯒꯨꯔ ꯂꯩꯕ ꯂꯣꯏꯔꯗꯤ ꯆꯠꯂꯁꯤꯗ, ꯌꯥꯝ ꯂꯩꯔꯔꯣꯏꯁꯤ꯫ ꯑꯣ, ꯂꯥꯡꯉꯦꯕ, ꯈꯥꯡ ꯉꯝꯗ꯭ꯔꯦꯕ꯫ ꯁꯤꯒꯤ ꯀꯩꯅꯣ ꯌꯣꯟꯕꯁꯦ ꯆꯠꯇꯤ ꯆꯠꯂꯤ ꯅꯠꯇ꯭ꯔꯥ? ꯁꯨꯝ ꯁ꯭ꯋꯥꯏꯗ ꯀꯩꯅꯣ ꯌꯣꯟꯗꯕꯅꯤꯅ ꯃꯔꯛ ꯃꯌꯥꯒꯤ ꯑꯗꯨꯝ ꯆꯠꯂꯤ꯫ ꯀꯨꯏꯔꯦꯉꯣ ꯍꯟꯗꯛ ꯂꯂꯥ ꯂꯥꯛꯇꯕ꯫ ꯂꯂꯥꯁꯦ ꯌꯥꯝ ꯆꯦꯟꯖ ꯑꯣꯏꯔꯝꯃꯦ꯫ ꯑꯦꯝ ꯕꯖꯥꯔ ꯉꯁꯤ ꯇ꯭ꯔꯥꯐꯤꯛ ꯖꯥꯝ ꯑꯣꯏꯅꯦ꯫ ꯑꯦꯝ ꯕꯖꯥꯔ ꯃꯃꯥꯡꯒꯁꯦ ꯀꯩꯅꯣꯅꯦ, ꯃꯤ ꯈꯨꯆꯤꯟ ꯑꯃꯅꯤꯅꯦ꯫ ꯉꯁꯤ ꯃꯤ ꯆꯤꯟꯗ꯭ꯔꯀꯣ, ꯁ꯭ꯋꯤꯇꯤ? ꯉꯁꯤ ꯀꯔꯤ ꯂꯩꯒꯦ ꯑꯁꯨꯛꯌꯥꯝ ꯃꯤ ꯆꯤꯜꯂꯤꯁꯦ? ꯌꯦꯡꯉꯨꯅꯦ꯫ ꯌꯦꯡꯉꯨꯅꯦ꯫ ꯁꯤꯗꯁꯨ ꯆꯄꯜ ꯐꯖ ꯐꯖꯕ꯫ ꯑꯦꯝ ꯕꯖꯥꯔ ꯃꯅꯨꯡ ꯆꯪꯉ ꯎꯠꯂꯛꯀꯦ꯫ ꯃꯌꯥꯝ ꯀꯨꯏꯔ ꯃꯇꯨꯡꯗ ꯑꯦꯝ ꯕꯖꯥꯔꯁꯦ ꯉꯁꯤꯗꯤ ꯅꯍꯥꯛ ꯆꯪꯉꯨꯔꯦ꯫ ꯑꯩꯈꯣꯏ ꯅꯥꯎꯕꯤ ꯂꯩꯇ꯭ꯔꯕꯅꯤꯅꯅꯦꯀꯣ, ꯆꯠꯅꯤꯡꯕ ꯑꯝꯇ ꯐꯥꯎꯗꯦꯕ꯫ ꯑꯗꯨꯒꯅꯦ, ꯐꯤꯁꯦ ꯑꯇꯝꯅꯅ ꯊꯤꯔꯨꯔꯒꯁꯨ ꯐꯖꯗꯦ ꯍꯥꯏꯇꯥꯔꯦꯀꯣ꯫ ꯑꯗꯒꯤ ꯑꯇꯝꯅꯅ ꯃꯤꯅ ꯂꯤꯠꯅ ꯂꯥꯛꯑꯒꯁꯨ ꯁꯨꯝ, "ꯑꯦ, ꯐꯖꯩꯅꯦ ꯅꯪꯒꯤꯁꯦ" ꯍꯥꯏꯅꯁꯨ ꯁꯨꯝ ꯍꯥꯏꯕ ꯌꯥꯕ ꯑꯗꯨꯁꯨ ꯁꯨꯝ ꯑꯣꯏ꯫ ꯑꯗꯨꯒ ꯑꯩꯈꯣꯏꯒꯤ ꯌꯦꯡꯉꯨ ꯌꯦꯡꯉꯨꯕꯗꯅꯦꯀꯣ, ꯑꯩꯈꯣꯏꯒꯤ ꯄꯪꯐꯠꯇ ꯐꯖꯕ ꯑꯃꯈꯛ ꯂꯩꯇ꯭ꯔꯅꯦꯀꯣ꯫ ꯃꯇꯝ ꯃꯇꯝꯒꯤ ꯆꯠꯅꯕꯤ ꯑꯗꯨꯒꯨꯝꯕꯗꯤ ꯀꯌꯥ ꯑꯣꯏꯗꯦꯕꯣ꯫ ꯑꯍꯥꯟꯕ ꯂꯥꯛꯄꯗ ꯁꯨꯝ ꯈꯔ ꯀꯩꯅꯣ ꯑꯣꯏꯔꯝ꯫ ꯑꯗꯨꯒ ꯉꯁꯤ ꯑꯩꯈꯣꯏꯅ ꯆꯠꯂꯤꯕ ꯅꯨꯃꯤꯠꯁꯤꯗꯤ ꯍꯥꯏꯔꯨꯔꯒꯅꯦꯀꯣ, ꯐꯤꯁꯦ ꯌꯥꯝꯅ ꯑꯩꯈꯣꯏꯒꯤ ꯂꯤꯛꯄ ꯍꯥꯏꯒꯗ꯭ꯔꯥ ꯈꯪꯗꯦ, ꯐꯤ ꯈꯪꯗꯦ, ꯐꯤꯒꯁꯦ ꯏꯖꯥꯟ ꯖꯥꯜꯂꯝꯗꯦ, ꯏꯐꯁꯨ ꯐꯖꯗꯦ, ꯈꯪꯗꯦ ꯀꯃꯥꯏꯅ ꯇꯧꯔꯤꯅꯣ ꯈꯪꯗꯦ꯫ ꯑꯗꯨꯅ ꯑꯩꯈꯣꯏ ꯁꯤꯒꯤ ꯁꯨꯝ ꯉꯥꯏꯍꯥꯛ ꯌꯦꯡꯉꯦꯀꯣ ꯑꯃ ꯑꯃꯗꯤ, ꯑꯗꯨꯒ ꯊꯣꯏꯗꯣꯛꯄ ꯐꯖꯕ ꯂꯩꯇꯕꯅꯤꯅ ꯑꯩꯈꯣꯏ ꯁꯤꯒꯩ ꯆꯠꯂꯁꯤ꯫ ꯑꯗꯨꯒ ꯑꯩꯈꯣꯏ ꯃꯃꯥꯒꯤ ꯃꯥꯒꯤ ꯃꯈꯨꯠ ꯁꯥꯟꯅꯕꯒꯤ ꯄꯣꯠꯂꯝ ꯂꯩꯈꯤꯒꯦ, ꯑꯗꯨꯒꯤ ꯂꯣꯏꯔꯦ꯫ ꯃꯣꯏꯅ ꯄꯥꯅꯔꯤꯅꯤꯅꯦ ꯃꯤ ꯀꯩꯅꯣ ꯌꯦꯡꯕꯩ꯫ ꯑꯣ, ꯀꯩ ꯂꯩꯔꯒꯦ? ꯑꯣ, ꯁꯤ ꯑꯩꯈꯣꯏ ꯃꯥꯏ ꯑꯃ꯫ ꯁꯤ ꯃꯈꯣꯟ ꯊꯣꯛꯇꯕꯅ ꯐꯩ꯫ ꯁꯤ ꯐꯕ꯭ꯔꯥ? ꯁꯨꯝ ꯃꯣꯏ ꯂꯧꯕ ꯅꯥꯎ ꯅꯥꯎꯕꯤꯅ ꯂꯧꯔꯤ ꯄꯣꯠꯁꯦ ꯑꯩꯈꯣꯏ ꯃꯥꯒꯤꯇ ꯉꯥꯏꯔꯦ꯫ ꯑꯩꯈꯣꯏ ꯃꯥꯒꯤ ꯈꯛꯇꯅꯤ ꯁꯤ꯫ ꯅꯥꯎꯕꯤ ꯂꯩꯇꯅ ꯑꯃꯨꯛ ꯂꯥꯛꯅꯤꯡꯗꯦ ꯁꯤꯗ꯫ ꯍꯧꯖꯤꯛ ꯗꯥ ꯃꯤꯅꯥꯜ ꯗꯨꯀꯥꯟ ꯆꯠꯂꯦ꯫ ꯇꯀꯠ ꯇꯀꯠꯇꯤ ꯑꯣꯏꯕ ꯋꯥꯠ ꯃꯥꯜꯂꯦꯕꯣ ꯑꯩ ꯈꯟꯕꯗ꯫ ꯈꯔ ꯈꯨꯏꯕ ꯑꯗꯨꯃꯥꯏꯅ ꯇꯧꯏ꯫ ꯁꯤ ꯇꯣꯛꯑꯁꯤ, ꯈꯔ ꯐꯠꯇꯦ꯫ ꯄꯤꯛꯇꯛ ꯇꯧꯅ ꯁꯤꯅꯗꯤ ꯐ ꯃꯥꯜꯂꯦ꯫ ꯌꯥꯝ ꯆꯥꯎꯕꯗꯨꯁꯨ ꯈꯅꯥꯎ ꯀꯅꯥꯟꯅꯕꯁꯤꯒ꯫ ꯑꯩꯈꯣꯏ ꯇꯔꯨꯕꯤꯒꯤꯅꯦꯕ꯫ ꯇꯔꯨꯕꯤ ꯂꯩꯔꯛꯑꯣ ꯍꯥꯏꯔꯛꯄ꯭ꯔꯅꯦ? ꯁꯣꯝꯗꯁꯨ ꯐꯍꯧꯗꯦ꯫ ꯁꯦ ꯑꯃ ꯍꯦꯛꯇ ꯂꯧꯁꯜꯂꯁꯤ꯫ ꯑꯣ꯫ ꯋꯥꯎꯕꯅꯤ꯫ ꯑꯥꯏꯐꯣꯟꯅꯤꯅ ꯋꯥꯎꯏ꯫ ꯍꯧꯖꯤꯛ ꯑꯃꯨꯛ ꯁꯤꯒ ꯑꯃꯨꯛ ꯄꯣꯠ ꯈꯔ ꯂꯩꯔꯨꯔꯒꯦ꯫ ꯆꯣ꯫ ꯑꯁꯤ ꯗꯨꯀꯥꯟꯁꯦ ꯑꯃꯨꯛꯐꯥꯎ ꯆꯪꯗ꯭ꯔꯤꯉꯣ, ꯑꯍꯥꯟꯕꯅꯤ꯫ ꯄ꯭ꯔꯤꯇꯤ, ꯑꯩꯁꯦ ꯑꯃꯨꯛꯐꯥꯎ ꯆꯪꯗ꯭ꯔꯤꯉꯣ, ꯉꯁꯤ ꯑꯍꯥꯟꯕꯅꯤ꯫ ꯍꯥ? ꯇꯨꯁꯦ ꯑꯆꯧꯕ꯫ ꯑꯆꯧꯕꯁꯦ ꯂꯧꯔꯥ? ꯁꯤꯅ ꯖꯤꯔꯥ ꯁꯤꯅ ꯑꯗꯨꯝ ꯑꯣꯏꯔꯁꯨ꯫ ꯈꯪꯗꯦ, ꯑꯆꯧꯕꯅꯗꯤ ꯐꯗꯤ ꯐꯖꯥꯠꯅꯤ꯫ ꯈꯔ ꯀꯩꯅꯣ ꯇꯧꯔꯦ꯫ ꯑꯝꯇ ꯊꯥꯎ ꯇꯧꯔꯦ꯫ ꯍꯋꯥꯏ ꯃꯣꯇꯣꯔ ꯇꯪꯈꯥꯏꯒ ꯃꯣꯁꯣꯔꯤꯒꯗꯤ ꯂꯩꯍꯧꯋꯤꯅꯦ꯫ ꯀꯔꯤ? ꯆꯅꯥ ꯈꯔꯗꯤ ꯂꯩꯍꯧꯋꯤ, ꯑꯗꯣ ꯈꯪꯗꯦꯅꯦ, ꯇꯥꯆꯧꯒꯤ ꯅꯨꯡꯇꯤꯒꯤ ꯁꯨꯝ ꯇꯤꯡꯉꯤ꯫ ꯂꯧꯔꯤꯉꯥꯏ ꯂꯧꯕꯅꯗꯤ ꯐꯩ꯫ ꯃꯥꯂꯤꯅꯤ ꯍꯣꯏꯁꯨ ꯂꯥꯛꯇꯣꯏꯅꯤꯅ ꯆꯅꯥꯗꯣ ꯈꯔ ꯂꯧꯍꯧꯋꯦ꯫ ꯑꯗꯨ ꯆꯅꯥ ꯄꯥꯀꯦꯠ ꯂꯩꯔꯦ꯫ ꯑꯗꯨ ꯈꯤꯇꯪ ꯃꯃꯥꯡꯗ ꯂꯩꯔꯦ꯫ ꯑꯗꯨ꯫ ꯍꯣꯡꯉꯤ ꯁꯒꯣꯜ ꯍꯋꯥꯏꯁꯦ ꯑꯩꯈꯣꯏ ꯈ꯭ꯋꯥꯏ ꯆꯥꯒꯟꯗꯦꯕꯣ꯫ ꯆꯥꯅꯤꯡꯉꯤ꯫ ꯃꯨꯛꯇꯤ ꯂꯧꯒꯗ꯭ꯔꯥ? ꯃꯨꯛ꯫ ꯈꯪꯗꯦ, ꯁꯨꯝ ꯍꯪꯉꯤꯃꯤ꯫ ꯃꯨꯛꯇꯤ ꯂꯩꯗꯤ ꯂꯩꯍꯧꯗꯦ꯫ ꯄꯣꯠ ꯆꯩ ꯌꯥꯝ ꯐꯖ ꯐꯖꯅ ꯂꯩꯌꯦ ꯁꯤꯁꯦ ꯉꯁꯤ ꯑꯍꯥꯟꯕ ꯆꯪꯉꯦ꯫ ꯁꯤꯗ ꯂꯣꯏ ꯂꯩꯔꯦ ꯅꯣꯏ ꯃꯁꯥꯂꯥ ꯀꯩꯀꯥ ꯃꯣꯏ꯫ ꯄꯥꯅꯤꯄꯨꯔꯤꯗꯅꯣ꯫ ꯌꯦꯡꯉꯨ ꯂꯩꯔꯝꯒꯅꯤ꯫ ꯅꯪ ꯍꯨꯃꯥꯡ ꯂꯣꯏꯔꯦ꯫ ꯑꯩ ꯍꯨꯃꯥꯡ ꯀꯥꯡꯉꯤꯅꯦ ꯑꯩ ꯉꯁꯥꯏꯗꯩ꯫ ꯑꯩꯈꯣꯏ ꯂꯧꯔꯤꯁꯦ ꯀꯩꯅꯣ ꯂꯧꯔꯦ꯫ ꯑꯁꯤꯁꯦ ꯅꯩꯔ ꯆꯥꯗꯣꯏ ꯃꯥꯜꯂꯦ ꯁꯤꯁꯦ꯫ ꯅꯩꯔ ꯊꯛꯇꯣꯏ ꯃꯥꯜꯂꯦ꯫ ꯂꯣꯏꯔꯕꯣ ꯑꯇꯩ? ꯃꯅꯨꯡꯗꯁꯨ ꯃꯌꯥꯝ ꯁꯥꯡꯅ ꯂꯩꯔꯝꯃꯦ꯫ ꯑꯩ ꯉꯁꯤ ꯑꯍꯥꯟꯕ ꯆꯪꯉꯛꯏꯅꯤ꯫ ꯄꯣꯠ ꯐꯅ ꯌꯥꯝꯗꯤ ꯂꯧꯔꯦ꯫ ꯀꯔꯝꯕ ꯂꯧꯒꯦ? ꯈꯪꯗꯦ, ꯃꯅꯝ ꯅꯨꯡꯁꯤꯕ ꯃꯪꯒꯜꯗꯤꯞ ꯂꯩꯕ꯭ꯔꯥ ꯌꯦꯡꯉꯨ꯫ ꯃꯅꯝ ꯅꯨꯡꯁꯤꯕ꯫ ꯃꯪꯒꯜꯗꯤꯞ ꯌꯥꯎꯕ꯭ꯔꯥ ꯌꯦꯡꯉꯨ꯫ ꯈꯪꯗꯦ꯫ ꯑꯩ ꯑꯗꯨꯒꯤꯗꯣ ꯑꯃꯨꯛ ꯎꯖꯗ꯭ꯔꯤ꯫ ꯉꯁꯥꯏ ꯑꯗꯨ ꯃꯈꯥꯏꯗꯣ, ꯔꯣꯁꯀꯤꯗꯣ꯫ ꯑꯁꯤ ꯃꯅꯝ ꯅꯨꯡꯁꯤꯅꯤ ꯆꯦ ꯑꯒꯔꯕꯇꯤ꯫ ꯑꯗꯨ ꯇꯦꯁ ꯇꯧꯔꯁꯤ ꯂꯥꯎ꯫ ꯑꯅꯤꯗꯣ ꯄꯥꯏꯒꯦꯔꯥ ꯄꯥꯏꯁꯜꯂꯣ, ꯆꯦ ꯑꯒꯔꯕꯇꯤ ꯌꯥꯝ ꯂꯩꯍꯧꯗ꯭ꯔꯕꯅꯤ꯫ ꯅꯣꯏ ꯄꯥꯁꯨ ꯑꯌꯨꯛ ꯑꯌꯨꯛꯇ ꯂꯥꯛꯇꯕꯩ ꯊꯥꯍꯜꯂꯦꯕ ꯑꯗꯨꯒꯤꯅꯤ꯫ ꯄꯥꯏꯔꯣ꯫ ꯑꯩꯁꯦ ꯕꯦꯁꯣꯟ ꯄꯦꯀꯦꯠ ꯑꯃꯈꯛ ꯂꯧꯔꯣ꯫ ꯑꯇꯩ ꯆꯠꯂꯁꯤ꯫ ꯄꯥꯏꯁꯦ꯫ ꯃꯥ ꯃꯃꯥꯡꯗ ꯂꯩ ꯍꯥꯏ꯫ ꯃꯥꯅꯅꯦ ꯊꯨꯅ ꯐꯪꯅꯤ ꯍꯥꯏꯁꯦ ꯀꯩꯅꯣ? ꯅꯣꯏꯗꯥꯒꯤꯅ ꯐꯣꯝ ꯄꯤꯁꯜꯂꯒ ꯃꯤ ꯕꯦꯁꯣꯟ ꯂꯧꯔ ꯑꯇꯩ ꯆꯠꯂꯁꯤ꯫ 100ꯗꯨꯅ ꯁꯦꯂꯦꯛ ꯇꯧꯕꯗ ꯑꯩꯅ ꯏꯇꯩꯗ ꯍꯥꯏꯅꯤ, ꯃꯔꯛꯇ ꯑꯃ ꯍꯥꯞꯆꯤꯟꯈꯣ ꯅꯣꯏꯗꯥꯒꯤ꯫ ꯅꯣꯏꯅꯧꯅ ꯑꯥꯗ ꯂꯩꯔꯕꯅꯤꯅ ꯑꯌꯨꯛꯀꯤ ꯅꯨꯡꯗꯥꯡꯒꯤ ꯎꯅꯗꯣꯔꯕꯅꯤ ꯃꯥꯅ ꯍꯥꯞꯄꯤꯗꯣꯏꯁꯦ꯫ ꯑꯩꯈꯣꯏ ꯄꯣꯠꯁꯦ ꯈ꯭ꯋꯥꯛ ꯌꯥꯝꯃꯦ꯫ ꯑꯩꯈꯣꯏ ꯁ꯭ꯋꯤꯇꯤ ꯇꯥꯟꯖꯥꯁꯦ ꯔꯤꯜꯁ ꯃꯆꯥ ꯑꯃ ꯁꯦꯝꯖꯍꯧꯔꯦ꯫ ꯋꯥꯎ, ꯐꯖꯩꯅꯦ ꯃꯆꯨꯁꯦ꯫ ꯋꯥ꯫ ꯇꯧꯁꯤ ꯌꯦꯡꯉꯨ꯫ ꯑꯩ ꯁꯪꯕꯤꯔꯤꯕ ꯃꯥꯅ ꯀꯩꯅꯣ ꯇꯧꯔꯒ꯫ ꯑꯩꯈꯣꯏ ꯄꯣꯠꯁꯦ ꯑꯣꯝꯆꯥꯛ ꯆꯥꯛꯈ꯭ꯔꯦ꯫ ꯃꯔꯤ ꯃꯉꯥ ꯄꯥꯏꯊꯣꯔꯛꯏꯅꯦ, ꯃꯧ ꯀꯥꯡꯕꯨ꯫ ꯂꯥꯎꯔꯨ, ꯅꯪ ꯄꯣꯠ ꯂꯥꯎꯔꯨ, ꯐꯅ ꯅꯪ ꯌꯥꯝꯃꯦ꯫ ꯍꯥꯏꯗꯣꯛꯑꯒ꯫ ꯃꯌꯥꯝ ꯍꯧꯖꯤꯛ ꯗꯥ ꯃꯤꯅꯥꯜ ꯗꯨꯀꯥꯟꯗ ꯑꯃꯨꯛ ꯆꯪꯉꯦ꯫ ꯖꯣꯏꯁ꯭ꯔꯤꯒꯤ ꯑꯉꯥꯡꯒꯤ ꯐꯤ ꯑꯃ ꯂꯩꯕꯤꯔꯦ꯫ ꯑꯗꯨ ꯂꯩꯕꯤꯕ ꯂꯣꯏꯔꯒ ꯑꯇꯩꯗꯤ ꯁꯨꯝ ꯌꯨꯝ ꯍꯜꯂꯁꯤ ꯍꯥꯏꯅ ꯑꯩꯈꯣꯏ ꯁꯨꯝ ꯊꯣꯛꯂꯛꯑꯦ꯫ ꯑꯗꯨꯒ ꯁꯤ ꯑꯣꯏꯅ ꯈꯜꯂꯦ, ꯌꯥꯝ ꯅꯨꯡꯁꯤ ꯃꯥꯏꯁꯦ꯫ ꯃꯥꯏ ꯃꯅꯨꯡꯗ ꯄꯦꯟ ꯃꯆꯥꯁꯨ ꯌꯥꯎꯏ, ꯑꯗꯒꯤ ꯄꯦꯟꯇꯤ ꯌꯥꯎꯔꯦ, ꯑꯗꯒꯤ ꯍꯤꯌꯔ ꯕꯦꯜ ꯌꯥꯎꯔꯦ꯫ ꯁꯨꯝ ꯅꯨꯡꯁꯤꯌꯦꯕꯀꯣ꯫ ꯑꯗꯩ ꯁꯨꯝ ꯍꯜꯂꯛꯑꯦ꯫ ꯌꯥꯕ ꯅꯠꯇ꯭ꯔꯥ? ꯃꯅꯤꯄꯨꯔ ꯂꯝꯕꯦꯟꯗꯅ ꯆꯠꯂꯤꯕꯁꯤ ꯎꯐꯨꯟ ꯉꯥꯛꯇꯅꯤ ꯅꯠꯇ꯭ꯔꯥ? ꯃꯁꯛ ꯐꯥꯎ ꯈꯪꯗꯦ꯫ ꯌꯦꯡꯉꯨ, ꯉꯁꯤ ꯂꯂꯥ ꯅꯥꯛ ꯆꯠꯂꯨꯕꯁꯦ ꯆꯥꯔꯩ ꯎꯐꯨꯟꯁꯦ ꯅꯥꯇꯣꯟꯁꯦ ꯅꯨꯡꯉꯥꯏꯇꯅ ꯑꯩ ꯃꯥꯛꯁ ꯎꯞꯁꯜꯂꯝꯃꯤ꯫ ꯂꯩꯕꯁꯨ ꯂꯣꯏꯈꯝ ꯅꯥꯏꯗꯦ꯫ ꯁꯨꯝ ꯃꯊꯪ ꯃꯊꯪ ꯍꯧꯖꯤꯛ ꯑꯃꯨꯛ ꯑꯂꯣꯏꯕꯒꯤ ꯕꯖꯥꯔꯒꯤ ꯈꯣꯔꯣꯁ ꯑꯗꯨꯝ ꯇꯧꯔꯤꯁꯤꯅꯤ꯫ ꯁꯤ ꯂꯣꯏꯔꯦ ꯗꯥꯏꯔꯦꯛ ꯌꯨꯝꯗꯅꯤ꯫